ꯈꯨꯔꯨꯝꯖꯔꯤ ꯃꯌꯥꯝꯕꯨ ꯉꯁꯤꯗꯤ ꯑꯩꯈꯣꯏ ꯉꯥꯇꯦ ꯉꯥꯅꯨ ꯀꯃꯥꯏꯅ ꯊꯣꯡꯒꯗꯒꯦ ꯍꯥꯏꯕꯗꯨ ꯃꯌꯥꯝꯗ ꯁꯤꯌꯔ ꯇꯧꯖꯔꯛꯀꯦ ꯉꯁꯤꯗꯤ ꯐꯤꯂꯤꯄꯤꯅꯣ ꯃꯥꯔꯀꯦꯠꯇ ꯆꯠꯂꯨꯕꯗ ꯑꯩꯈꯣꯏꯒꯤ ꯃꯅꯤꯄꯨꯔꯗ ꯐꯪꯕ ꯑꯩꯈꯣꯏꯒꯤ ꯉꯥꯀꯨꯞꯁꯤꯡꯗꯨ ꯐꯪ ꯂꯩꯔꯝꯃꯦ ꯑꯗꯨꯗ ꯆꯥꯅꯤꯡꯃꯟꯈꯤꯗꯅ ꯂꯩꯔꯦ ꯑꯗꯨꯒ ꯍꯧꯖꯤꯛ ꯀꯃꯥꯏꯅ ꯊꯣꯡꯒꯗꯒꯦ ꯍꯥꯏꯕꯗꯨ ꯃꯌꯥꯝꯗ ꯍꯧꯖꯤꯛ ꯎꯠꯆꯔꯒ ꯃꯍꯥꯎꯗꯨ ꯈꯪꯃꯤꯟꯅꯔꯁꯤ ꯁꯤꯗ ꯂꯩꯔꯦ ꯉꯥꯇꯦ ꯉꯥꯅꯨꯁꯤꯅ ꯑꯩꯈꯣꯏꯒꯤ ꯁꯤꯅ ꯑꯩꯈꯣꯏꯒꯤ ꯃꯔꯣꯏ ꯅꯥꯀꯨꯞꯄꯤ ꯑꯗꯨꯒ ꯖꯤꯟꯖꯔꯒ ꯑꯗꯨꯒ ꯑꯂꯨꯁꯤꯗꯤ ꯍꯥꯞꯄꯁꯨ ꯌꯥꯏ ꯍꯥꯞꯇ꯭ꯔꯁꯨ ꯌꯥꯏ ꯑꯗꯨ ꯑꯣꯞꯁꯟꯅꯦꯜ ꯍꯧꯖꯤꯛ ꯑꯩ ꯁ꯭ꯇꯣꯞ ꯊꯥꯕ ꯍꯧꯖꯔꯒꯦ ꯑꯗꯨꯒ ꯊꯥꯎ ꯍꯩꯖꯤꯜꯂꯒꯦ ꯉꯥꯇꯦ ꯉꯥꯅꯨꯁꯤꯗꯤ ꯊꯥꯎꯁꯤ ꯈꯤꯇꯪ ꯌꯥꯝꯍꯟꯕꯤꯕ ꯑꯗꯨꯒ ꯃꯔꯣꯏꯁꯦ ꯐꯖꯅ ꯃꯨꯜꯍꯟꯕꯤꯕ ꯃꯔꯣꯏꯁꯦ ꯍꯧꯖꯤꯛ ꯈꯔ ꯈꯔ ꯌꯥꯔꯛꯑꯦ hꯧꯖꯤꯛ ꯃꯔꯣꯏꯁꯦ ꯈꯔ ꯇꯪꯈꯥꯏ ꯆꯟꯁꯤꯜꯂꯛꯑꯀꯥꯟꯗ ꯉꯁꯥꯏꯒꯤ ꯁꯤꯡ ꯍꯥꯞꯆꯤꯟꯕꯤꯔꯣ ꯍꯧꯖꯤꯛ ꯃꯔꯣꯏꯁꯦ ꯃꯨꯟꯕ ꯍꯧꯔꯦ ꯑꯗꯨꯗꯨꯅ ꯃꯔꯣꯏꯁꯦ ꯃꯨꯜꯂꯕꯅꯤꯅ ꯍꯧꯖꯤꯛ ꯍꯥꯞꯆꯤꯟꯒꯗꯕ ꯄꯣꯠ ꯆꯩꯁꯤꯗ ꯀꯔꯤ ꯄꯥꯎꯗꯔ ꯍꯥꯞꯄꯤꯔꯅꯤ मचू हापिरनी जिंजर पाउडर cumin powder मोरग साबा मैजी खितंग कल्ले अदुना खितंग खांजजबनी मोरग साबा चानिंगना खितंग सुमायना हापचनबिरो सुमायना हापचनबिरो तुमसे हौरपदा खरा हाउरगदि साइकी nga mani changdana hena hawli aduna tumse khara hapiba ji mai hapa yare mundur ya dulu yang betul ya tum kita ngwale
ꯏꯟꯖꯥꯡꯁꯤ ꯃꯨꯜꯂꯦ ꯌꯥꯔꯅꯤ ꯊꯥꯡꯗꯕ ꯃꯁꯤ ꯍꯧꯖꯤꯛ ꯊꯣꯡꯕ ꯂꯣꯏꯔꯦ ꯁꯂꯥꯗ ꯑꯃ ꯌꯥꯎꯍꯜꯂꯒ ꯁꯥꯏꯠꯇ ꯑꯗꯨꯒ ꯍꯧꯖꯤꯛ ꯃꯍꯥꯎ ꯌꯦꯡꯉꯒꯦ ꯍꯥꯎꯏ ꯍꯥꯎꯇꯦꯗꯣ ꯑꯩ ꯍꯧꯖꯤꯛ ꯍꯥꯏꯖꯔꯛꯑꯒꯦ ꯐꯖꯅ ꯍꯥꯎꯋꯦ